ꯑꯁꯂꯥꯃꯨ ꯑꯂꯥꯏꯀꯨꯝ ꯑꯦꯕ꯭ꯔꯤꯋꯥꯟ꯫ ꯃꯌꯥꯝ ꯅꯨꯡꯉꯥꯏꯔꯤꯕ꯭ꯔꯥ? ꯃꯌꯥꯝ ꯐꯦꯛ ꯅ꯭ꯌꯨꯁꯇ ꯅꯠꯇ꯭ꯔꯒ ꯁꯦꯔꯥꯟ ꯇꯨꯔꯥꯟꯕꯗ ꯏꯔꯥꯡ ꯁꯥꯒꯠꯅꯕ ꯑꯃꯁꯨꯡ ꯃꯊꯧ ꯃꯔꯝ ꯈꯪꯗꯕꯗ ꯏꯁꯨ ꯑꯣꯏꯅꯕ ꯊꯕꯛ ꯇꯧꯒꯅꯨ꯫ ꯃꯤꯑꯣꯏꯕ ꯍꯥꯏꯕꯁꯤ ꯅꯣꯡꯃ ꯅꯠꯇ꯭ꯔ ꯅꯣꯡꯃ ꯁꯤꯔꯗꯕꯅꯤ꯫ ꯑꯩꯈꯣꯏ ꯄꯨꯝꯅꯃꯛꯀꯤ ꯁꯤꯕ ꯍꯤꯡꯕ, ꯑꯋꯥꯕ ꯅꯨꯡꯉꯥꯏꯕ ꯍꯥꯏꯕꯁꯤ ꯑꯩꯈꯣꯏꯅ ꯇꯧꯔꯨ ꯇꯧꯔꯨꯕꯗꯨꯗ ꯑꯜꯂꯥꯅ ꯄ꯭ꯔꯥꯏꯖ ꯄꯤꯕꯅꯤ꯫ ꯑꯗꯨꯒꯤ ꯃꯊꯛꯇ ꯑꯩꯈꯣꯏꯅ ꯀꯅꯥꯝꯇꯅ ꯂꯦꯞꯄ ꯉꯝꯃꯣꯏ꯫ ꯃꯤꯑꯣꯏꯕ ꯈꯨꯗꯤꯡꯃꯛ ꯁꯤꯕꯗ ꯑꯃꯁꯨꯡ ꯕꯗꯅꯥꯝ ꯑꯃꯃꯝ ꯆꯥꯔ ꯂꯣꯏ ꯁꯤꯒꯅꯤ꯫ ꯀꯅꯥꯒꯨꯝꯕ ꯅꯣꯡꯃꯩꯅ, ꯀꯅꯥꯒꯨꯝꯕ ꯑꯃꯅ ꯑꯅꯥꯕ ꯑꯃꯅ, ꯀꯅꯥꯒꯨꯝꯕ ꯑꯃꯅ ꯑꯗꯨꯗꯒꯤ ꯑꯁꯤꯗꯒꯤ ꯑꯗꯨꯝ ꯑꯃꯃꯝ ꯆꯥꯔ ꯁꯤꯒꯗꯕ ꯉꯥꯛꯇꯅꯤ꯫ ꯑꯗꯨꯒ ꯂꯩꯔꯤꯕ ꯑꯩꯈꯣꯏꯒꯤ ꯎꯂꯃꯥꯏ ꯀꯤꯔꯥꯝ ꯑꯃꯁꯨꯡ ꯑꯍꯜ ꯂꯃꯟ, ꯍꯖꯤ, ꯑꯗꯨꯒ ꯑꯈꯪ ꯑꯍꯩꯁꯤꯡ, ꯑꯩꯈꯣꯏ ꯑꯆꯨꯝꯕꯒꯤꯗꯃꯛꯇ ꯊꯕꯛ ꯇꯧꯕꯗ ꯀꯅꯥꯒꯨꯝꯕ ꯑꯃ ꯅꯣꯡꯃꯩ ꯅꯝꯃꯦꯅ ꯑꯗꯨ ꯀꯤꯕꯗꯤ ꯃꯗꯨ ꯃꯤꯑꯣꯏꯕ ꯑꯃꯒꯤ ꯆꯠꯅꯍꯧꯗꯦ, ꯏꯁꯂꯥꯝꯗꯁꯨ ꯌꯥꯗꯦ꯫ ꯑꯆꯨꯝꯕꯗꯨꯕꯨ ꯑꯆꯨꯝꯕꯅꯤꯅ ꯉꯥꯡꯒꯗꯕꯅꯤ꯫ ꯑꯗꯨꯅ ꯃꯌꯥꯝꯗ ꯀꯔꯤꯒꯨꯝꯕ ꯑꯩꯉꯣꯟꯗ, ꯑꯩꯕꯨ ꯂꯩꯕꯥꯛꯅ ꯅꯠꯇ꯭ꯔꯒ ꯀꯅꯥꯒꯨꯝꯕꯅ ꯍꯥꯠꯈꯤꯕ ꯌꯥꯏ, ꯅꯠꯇ꯭ꯔꯒ ꯑꯩꯕꯨ ꯐꯥꯈꯤꯕꯁꯨ ꯌꯥꯏ, ꯅꯠꯇ꯭ꯔꯒ ꯑꯩꯕꯨ ꯀꯩꯗꯧꯈꯤꯕ ꯌꯥꯏ, ꯃꯌꯥꯝ ꯀꯩꯁꯨ ꯈꯜꯂꯨꯅꯨ꯫ ꯃꯗꯨ ꯃꯌꯥꯝꯒꯤ ꯗꯨꯋꯥ ꯑꯃꯁꯨꯡ ꯃꯌꯥꯝ ꯄꯨꯝꯅꯃꯛꯀꯤ, ꯃꯅꯤꯄꯨꯔꯗ ꯂꯩꯔꯤꯕ ꯄ꯭ꯔꯖꯥ ꯄꯨꯝꯅꯃꯛꯀꯤ ꯌꯥꯏꯐ ꯃꯪꯒꯣꯜꯅ ꯑꯩ ꯑꯗꯨꯝ ꯉꯁꯤꯐꯥꯎ ꯅꯨꯡꯉꯥꯏꯅ ꯊꯝꯕꯤꯔꯤ ꯑꯃꯁꯨꯡ ꯊꯝꯕꯤꯒꯅꯤ ꯈꯜꯂꯤ꯫ ꯉꯁꯤꯗ ꯃꯅꯤꯄꯨꯔꯗ ꯁꯥꯟꯇꯤ ꯑꯣꯏꯕ ꯅꯨꯡꯉꯥꯏ, ꯌꯥꯝ ꯍꯔꯥꯎꯏ, ꯌꯥꯝ ꯄꯤꯁ ꯑꯣꯏꯅ ꯂꯩꯕ꯫ ꯉꯁꯤꯗ ꯀꯅꯥꯒꯨꯝꯕꯅ ꯇꯥꯍꯩꯗꯕ ꯑꯣꯏꯍꯩꯗꯕ, ꯃꯊꯣꯡ ꯃꯔꯝ ꯆꯥꯗꯕ, ꯁꯣꯁꯦꯜ ꯃꯤꯗꯤꯌꯥꯗ ꯀꯔꯤꯗ ꯑꯩꯈꯣꯏꯒꯤ ꯐꯠꯇꯕꯁꯦ ꯑꯩ ꯁꯣꯁꯦꯜ ꯃꯤꯗꯤꯌꯥꯗ ꯌꯥꯝꯅ ꯍꯥꯏꯅꯤꯡꯗꯦ꯫ ꯑꯗꯨꯅ ꯃꯃꯥ ꯃꯆꯥ ꯃꯆꯤꯟ ꯃꯅꯥꯎ ꯃꯊꯣꯡ ꯃꯔꯝ ꯈꯪꯗꯕꯤꯗ ꯉꯁꯤ ꯐꯖꯈꯤꯗ꯭ꯔꯕ ꯃꯌꯥꯝ ꯑꯃ, ꯑꯃꯒꯤ ꯀꯦꯁ ꯂꯣꯏꯗ꯭ꯔꯤꯉꯩꯗ ꯑꯃꯒꯤ ꯂꯥꯛꯁꯜꯂꯤ꯫ ꯃꯁꯤꯒꯨꯝꯕ ꯃꯌꯥꯝꯁꯤ ꯇꯣꯛꯄꯤꯌꯨ, ꯏꯆꯤꯜ ꯏꯅꯥꯎꯁꯤꯡ꯫ ꯑꯗꯨꯅ ꯃꯌꯥꯝꯗ ꯑꯩꯅ ꯍꯥꯏꯖꯅꯤꯡꯉꯤꯁꯤꯗꯤ, ꯑꯩꯒꯤ ꯈꯨꯡꯒꯪꯗ, ꯂꯩꯀꯥꯏꯗ ꯂꯩꯔꯤꯕ ꯄꯨꯝꯅꯃꯛ ꯑꯩꯈꯣꯏ ꯑꯜꯂꯥꯕꯨ ꯑꯃꯁꯨꯡ ꯔꯁꯨꯜꯕꯨ ꯊꯥꯖꯔꯒ ꯑꯃꯁꯨꯡ ꯂꯩꯔꯤꯕ ꯂꯩꯕꯥꯛꯁꯤꯒꯤ ꯏꯔꯥꯡꯁꯤꯗ ꯑꯐꯕ, ꯑꯩꯒꯤ ꯀꯝꯃꯨꯅꯤꯇꯤꯁꯇ ꯅꯤꯁꯥ ꯆꯥꯔꯒ ꯂꯩꯔꯤꯕ, ꯗ꯭ꯔꯒ ꯂꯂꯣꯜꯂꯒ ꯂꯩꯔꯤꯕ ꯑꯃꯁꯨꯡ ꯃꯤꯒꯤ ꯉꯥꯡꯗꯕꯤꯗ ꯏꯁꯥ ꯏꯁꯥꯒꯤ ꯈꯨꯡꯒꯪꯗ, ꯏꯁꯥ ꯏꯁꯥꯒꯤ ꯂꯩꯀꯥꯏꯗ ꯑꯗꯨꯒꯨꯝꯕꯗꯨ ꯊꯤꯡꯅꯕ ꯑꯃꯁꯨꯡ ꯏꯖꯨꯀꯦꯁꯟ, ꯂꯥꯏꯔꯤꯛ ꯂꯥꯏꯁꯨ ꯇꯝꯕꯗ ꯈꯨꯃꯥꯡ ꯆꯥꯎꯁꯟꯅꯕ ꯑꯃꯁꯨꯡ ꯏꯁꯂꯥꯃꯤꯛ ꯂꯣꯁꯤ ꯐꯖꯅ ꯈꯪꯅꯕ ꯍꯣꯠꯅꯕ, ꯑꯗꯨꯗ ꯄꯨꯛꯅꯤꯡ ꯆꯪꯉꯨ꯫ ꯅꯠꯇꯕꯤꯗ ꯑꯗꯨꯅ ꯑꯁꯤꯅꯤ, ꯑꯗꯨꯅ ꯑꯁꯤꯅꯦꯅ ꯕ꯭ꯂꯦꯝ ꯇꯧꯔꯒ ꯅꯪ ꯅꯪꯒꯤ ꯅꯊꯧꯁꯤꯡꯗꯨ ꯇꯧꯗꯕꯤꯗ ꯇꯣꯛꯉꯥꯗ ꯁꯟꯗꯣꯛꯑꯒ ꯂꯩꯕ ꯇꯧꯒꯅꯨ꯫ ꯃꯦꯟꯂꯤ ꯑꯩꯒꯤ ꯈꯨꯡꯒꯪ ꯂꯩꯀꯥꯏ ꯏꯔꯝꯗꯝ, ꯑꯩꯒꯤ ꯈꯨꯡꯒꯪ, ꯑꯩꯒꯤ ꯄꯣꯛꯅꯐꯝ, ꯑꯩꯒꯤ ꯂꯩꯀꯥꯏꯗ ꯂꯩꯕꯤꯔꯤꯕ ꯏꯄꯥ ꯏꯄꯜ ꯏꯆꯤꯜ ꯏꯅꯥꯎꯁꯤꯡ, Allah is can do everything ꯍꯥꯏꯕ ꯑꯃ ꯂꯩꯕꯅꯤ꯫ ꯑꯜꯂꯥꯅ ꯂꯣꯏꯅꯃꯛ ꯇꯧꯒꯦꯗꯤ ꯉꯝꯃꯤ꯫ ꯑꯗꯨꯅ ꯃꯌꯥꯝꯗ ꯑꯩꯅ ꯍꯥꯏꯖꯅꯤꯡꯉꯤꯁꯤ, ꯐꯦꯛ ꯅ꯭ꯌꯨꯁꯇ ꯃꯣꯕ ꯁꯥꯒꯠꯀꯅꯨ ꯑꯃꯁꯨꯡ ꯃꯤꯒꯤ ꯑꯁꯣꯏꯕ ꯊꯤꯔꯨꯅꯨ, ꯃꯩꯇꯩꯒꯤ ꯊꯤꯔꯨꯅꯨ, ꯅꯥꯒꯥꯒꯤ ꯊꯤꯔꯨꯅꯨ, ꯀꯨꯀꯤꯒꯤ ꯊꯤꯔꯨꯅꯨ꯫ ꯑꯩꯈꯣꯏꯒꯤ ꯑꯁꯣꯏꯕ ꯍꯥꯟꯅ ꯊꯤꯌꯨ, ꯑꯩꯈꯣꯏꯒꯤ ꯑꯁꯣꯏꯕ ꯍꯥꯟꯅ ꯁꯦꯡꯗꯣꯛꯎ꯫ ꯑꯩꯈꯣꯏꯒꯤ ꯐꯠꯇꯕ, ꯀꯅꯥꯒꯨꯝꯕ ꯑꯃꯅ ꯗ꯭ꯔꯒ, ꯀꯅꯥꯒꯨꯝꯕ ꯑꯃꯅ ꯍꯨꯔꯥꯟꯕ, ꯁꯨꯝꯕ ꯃꯌꯥꯝꯁꯤꯡꯁꯤ ꯍꯥꯏꯗꯅꯕ ꯑꯩꯈꯣꯏꯒꯤ ꯃꯅꯨꯡꯗ, ꯑꯩꯈꯣꯏꯒꯤ ꯀꯝꯃꯨꯅꯤꯇꯤꯁꯇ ꯐꯠꯇꯕꯁꯤꯡꯗꯣ, ꯑꯩꯈꯣꯏꯒꯤꯗ ꯂꯩꯔꯤꯕ ꯂꯤꯗꯔꯅꯦꯅ ꯇꯧꯔꯒ ꯁꯦꯟꯖꯥ ꯊꯨꯝꯖꯥ ꯇꯧꯔꯤꯕ, ꯑꯉꯥꯡ ꯅꯨꯄꯤ ꯌꯣꯟꯕꯗ ꯐꯥꯎꯕ ꯆꯦꯟꯅꯔꯤꯕ, ꯁꯨꯝꯕ ꯃꯌꯥꯝꯁꯤꯡꯁꯦ ꯑꯩꯈꯣꯏ ꯀꯔꯝꯅ ꯑꯦꯟꯇꯤ ꯁꯣꯁꯤꯌꯦꯜ ꯑꯣꯏꯕ, ꯑꯦꯟꯇꯤ ꯏꯁꯂꯥꯝ ꯑꯣꯏꯕ, ꯑꯩꯈꯣꯏꯒꯤ ꯇꯧꯅꯤꯡ ꯇꯧꯅꯤꯡꯗ ꯇꯧꯔꯤꯕ ꯁꯨꯝꯕ ꯃꯌꯥꯝꯁꯦ ꯊꯤꯡꯅꯕ ꯍꯣꯠꯅꯧ ꯍꯥꯟꯅ꯫ ꯑꯗꯨꯒ ꯃꯤꯉꯣꯟꯗ ꯍꯥꯏꯌꯨ꯫ ꯃꯤꯒꯤ ꯀꯩꯗꯧꯅꯨꯡꯗ ꯕ꯭ꯂꯦꯝ ꯇꯧꯔꯨꯅꯨ, ꯅꯁꯥ ꯆꯨꯝꯅꯕ ꯍꯣꯠꯅꯧ, ꯏꯁꯥꯒꯤ ꯀꯝꯃꯨꯅꯤꯇꯤ ꯆꯨꯝꯅꯕ ꯍꯣꯠꯅꯧ, ꯏꯁꯥꯒꯤ ꯀꯝꯃꯨꯅꯤꯇꯤꯁꯤꯗ ꯃꯤꯅ ꯋꯥ ꯉꯥꯡꯗꯅꯕ ꯍꯣꯠꯅꯧ, ꯂꯩꯕꯥꯛ ꯀꯥꯏꯕ ꯌꯥꯕ ꯋꯥ ꯍꯥꯏꯒꯅꯨ, ꯂꯩꯕꯥꯛ ꯁꯥꯟꯇꯤ ꯑꯣꯏꯒꯗꯕ ꯋꯥ ꯍꯥꯏꯌꯨ꯫ ꯑꯗꯨ ꯍꯥꯏꯕꯗ ꯑꯗꯨꯅ ꯑꯁꯤ ꯂꯥꯛꯑꯅꯤ, ꯑꯗꯨꯅ ꯔꯦꯟꯁꯝ ꯂꯥꯛꯑꯅꯤ, ꯑꯗꯨ ꯀꯤꯔꯒꯗꯤ ꯃꯅꯤꯄꯨꯔꯗꯨ ꯂꯩꯈꯥ ꯇꯥꯈꯤꯅꯤ꯫ ꯑꯩꯇ ꯅꯠꯇꯦ, ꯉꯁꯤꯗ ꯏꯁꯨ ꯀꯌꯥ ꯀꯛꯆꯤꯡꯗ ꯁꯤꯕꯗ ꯀꯛꯆꯤꯡꯒꯤ ꯏꯃꯥ ꯏꯕꯦꯟꯁꯤꯡꯅ ꯉꯥꯡꯈꯤꯕ ꯈꯣꯜꯂꯥꯎ ꯃꯌꯥꯝ ꯑꯃ ꯑꯩꯅ ꯉꯥꯡꯉꯤꯗꯨꯗꯩ ꯍꯦꯟꯅ ꯊꯤꯅ ꯊꯤꯅ ꯉꯥꯡꯕ ꯌꯥꯎꯔꯤ꯫ ꯅꯈꯣꯏꯒꯤ ꯊꯃꯣꯏꯁꯤꯡꯁꯦ ꯎꯆꯤꯅ ꯑꯗꯨꯝ ꯄꯥꯟꯕ, ꯎꯆꯤꯒꯤ ꯊꯃꯣꯏ ꯑꯣꯏꯕ, ꯑꯗꯨꯒ ꯏꯃꯥꯟ ꯋꯥꯂꯥ ꯍꯥꯏꯔꯗꯤ ꯏꯃꯥꯟꯗꯨ ꯈꯛꯀꯤ ꯀꯤꯒꯗꯕꯅꯤ, ꯑꯆꯨꯝꯕ ꯍꯥꯏꯒꯗꯕꯅꯤ, ꯃꯤꯒꯤ ꯀꯝꯃꯨꯅꯤꯇꯤꯗ ꯁꯣꯛꯄ ꯊꯕꯛ ꯇꯧꯔꯣꯏꯗꯕꯅꯤ, ꯃꯤꯒꯤ ꯖꯥꯇꯤꯕꯨ ꯍꯟꯊꯅ ꯌꯦꯡꯉꯣꯏꯗꯕꯅꯤ, ꯅꯨꯄꯤ ꯑꯉꯥꯡꯁꯤꯡꯕꯨ ꯏꯖꯠ ꯇꯧꯒꯗꯕꯅꯤ꯫ ꯑꯗꯨꯗꯤ ꯅꯠꯇꯅ ꯑꯩꯈꯣꯏꯒꯤ ꯃꯤꯅ ꯑꯗꯨ ꯍꯥꯏꯔꯦ, ꯑꯃꯅ ꯑꯗꯨ ꯍꯥꯏꯔꯦ, ꯔꯤꯌꯥꯖꯨꯗꯤꯟ ꯑꯗꯨ ꯍꯥꯏꯈ꯭ꯔꯦ, ꯑꯗꯨꯗꯒꯤ ꯑꯗꯨ ꯅꯨꯄꯤꯗꯨꯅ ꯑꯗꯨ ꯍꯥꯏꯈ꯭ꯔꯦꯅ ꯃꯗꯨ ꯇꯧꯔꯨꯅꯨ꯫ ꯁꯣꯁꯤꯌꯦꯜ ꯃꯤꯗꯤꯌꯥꯁꯤ ꯁꯣꯁꯤꯌꯦꯜ ꯃꯤꯗꯤꯌꯥꯅꯤ, ꯃꯌꯥꯝ ꯁꯟꯗꯣꯔꯛꯀꯅꯤ꯫ ꯑꯗꯨꯅ ꯔꯤꯌꯥꯖꯨꯗꯤꯟ ꯋꯥꯟꯇꯦꯠ ꯂꯥꯎꯈ꯭ꯔꯦ, ꯑꯗꯨ ꯇꯧꯈ꯭ꯔꯦ꯫ ꯑꯩ ꯋꯥ ꯍꯥꯏꯒꯦ, ꯃꯨꯟꯅ ꯇꯥꯕꯤꯌꯨ ꯏꯆꯤꯜ ꯏꯅꯥꯎꯁꯤꯡ꯫ ꯑꯩꯒꯤ ꯂꯩꯀꯥꯏꯗ, ꯈꯨꯡꯒꯪꯗ, ꯃꯤꯉꯣꯟꯗ ꯍꯥꯏꯔꯣꯏ, ꯑꯩꯒꯤ ꯈꯨꯡꯒꯪꯗ, ꯂꯩꯀꯥꯏꯗ ꯂꯩꯔꯤꯕ ꯄꯨꯝꯅꯃꯛ ꯅꯅꯥꯁꯤꯡꯗꯨ ꯁꯦꯡꯗꯣꯛ ꯁꯦꯡꯗꯣꯛ ꯃꯨꯟꯅ ꯇꯥꯎ꯫ ꯐꯦꯛ ꯅ꯭ꯌꯨꯁ ꯁꯟꯗꯣꯛꯀꯅꯨ꯫ ꯑꯜꯂꯥ ꯅꯠꯇꯕꯗ ꯑꯩ ꯀꯅꯥꯒꯨꯝꯕ ꯑꯃ ꯀꯤꯗꯦ, ꯑꯃꯁꯨꯡ ꯑꯜꯂꯥꯒꯤ ꯃꯈꯥꯗ ꯀꯨꯔꯥꯟ ꯑꯃꯁꯨꯡ ꯍꯗꯤꯁ, ꯑꯗꯨꯒꯤ ꯃꯊꯪꯗ ꯏꯟꯗꯤꯌꯥꯒꯤ ꯂꯣ, ꯏꯟꯗꯤꯌꯥꯒꯤ ꯀꯟꯁꯇꯤꯇ꯭ꯌꯨꯁꯟꯁꯤ, ꯑꯩꯈꯣꯏꯒꯤ ꯁꯪꯕꯤꯙꯥꯟꯅ ꯄꯤꯔꯤꯕ ꯂꯣꯁꯦ ꯌꯥꯝ ꯀꯤ꯫ ꯃꯔꯝꯗꯤ ꯃꯁꯤꯒꯤ ꯂꯣꯁꯤ ꯀꯥꯏꯅ ꯆꯠꯂꯨꯔꯗꯤ ꯃꯤꯗꯣ ꯑꯗꯨꯝ ꯂꯣꯅ ꯇꯧꯅꯤꯡꯕ ꯇꯧꯈꯤꯕꯗ ꯑꯩꯈꯣꯏꯅ ꯊꯤꯡꯉꯨꯕ ꯉꯝꯃꯣꯏ꯫ ꯑꯗꯨꯅ ꯊꯕꯛ ꯇꯧꯕ ꯃꯇꯝꯗ, ꯋꯥ ꯉꯥꯡꯕ ꯃꯇꯝꯗ ꯈꯔ ꯈꯔ ꯌꯦꯡꯉꯒ ꯉꯥꯡꯉꯨ, ꯑꯃꯁꯨꯡ ꯊꯕꯛ ꯇꯧꯕ ꯃꯇꯝꯗ ꯑꯩꯒꯤ ꯈꯛ ꯈꯜꯂꯒ ꯁꯦꯜꯐꯤꯁ ꯇꯧꯒꯅꯨ꯫ ꯑꯩꯒꯤ ꯊꯕꯛ ꯇꯧꯕꯗ ꯃꯤꯒꯤ ꯁꯣꯛꯀꯗꯕ ꯂꯩꯀꯥꯏꯗꯨꯗ ꯑꯩꯒꯤ ꯃꯔꯝ ꯑꯣꯏꯔꯒ ꯑꯩꯒꯤ ꯁꯤꯁꯤꯗ ꯁꯨꯕꯗ ꯃꯤꯒꯤ ꯂꯩꯀꯥꯏꯗꯨꯗ ꯀꯅꯥꯒꯨꯝꯕ ꯑꯃ ꯁꯣꯛꯀꯗꯕ ꯑꯗꯨ ꯈꯜꯂꯒ ꯍꯤꯡꯅꯔꯗꯤ ꯂꯩꯕꯥꯛꯇꯨ ꯁꯥꯟꯇꯤ ꯑꯣꯏꯒꯅꯤ ꯈꯜꯂꯤ꯫ ꯆꯥꯎꯈꯠ ꯊꯧꯔꯥꯡꯗ ꯑꯩꯈꯣꯏꯒꯤ ꯃꯅꯤꯄꯨꯔ ꯍꯧꯖꯤꯛꯇꯤ ꯌꯨꯅꯤꯚꯔꯁꯇ, ꯁ꯭ꯄꯦꯁꯇ ꯃꯤ ꯂꯩꯅꯕꯅꯦꯅ ꯊꯤꯅꯔ ꯃꯇꯝꯗ ꯇꯣꯉꯥꯟꯗ, ꯇꯣꯉꯥꯟꯗ, ꯇꯣꯉꯥꯟꯗ ꯁꯟꯗꯣꯛꯑꯒ ꯂꯩꯕꯗꯨ ꯇꯧꯒꯅꯨ꯫ ꯆꯥꯎꯈꯠꯅꯕ ꯏꯟꯗꯁꯇ꯭ꯔꯤ ꯂꯩꯅꯕ ꯍꯧꯖꯤꯛ ꯑꯩꯈꯣꯏ ꯑꯦꯁꯤꯌꯥꯟ ꯔꯣꯗ ꯂꯥꯛꯑꯕꯅꯤ, ꯔꯦꯜꯋꯦ ꯌꯧꯔꯛꯑꯕꯅꯤ꯫ ꯁꯤꯗ ꯑꯩꯈꯣꯏ ꯀꯔꯤ ꯀꯔꯤ ꯑꯣꯏꯒꯗꯧꯔꯤꯕ, ꯑꯩꯈꯣꯏꯒꯤ ꯂꯩꯔꯤꯕ ꯏꯐꯨꯔꯨꯞ, ꯂꯩꯔꯤꯕ ꯑꯩꯈꯣꯏꯒꯤ ꯌꯦꯜꯍꯧꯃꯤꯁꯤꯡꯁꯤ ꯀꯝꯗꯧꯅ ꯀꯟꯒꯅꯤ? ꯑꯩꯈꯣꯏ ꯃꯄꯥꯟꯗꯩ ꯂꯥꯛꯄ ꯃꯤꯁꯤꯡꯁꯤꯅ ꯑꯩꯈꯣꯏꯁꯤ ꯇ꯭ꯔꯤꯄꯨꯔꯥꯒꯨꯝ ꯑꯣꯏꯍꯧꯔꯅꯤ꯫ ꯃꯁꯤ ꯀꯔꯝ ꯍꯥꯏꯅ how to save our indigenous people ꯍꯥꯏꯕꯁꯤ ꯁꯤꯒꯤ ꯅꯀꯣꯛꯁꯤꯡꯗꯨꯗ ꯑꯗꯨ ꯍꯟꯖꯜꯂꯨ꯫ ꯑꯗꯨ ꯅꯠꯇꯕꯤꯗ ꯁꯦꯔꯥꯟꯒ ꯇꯨꯔꯥꯟꯒ, ꯁꯦꯔꯥꯟꯒ ꯇꯨꯔꯥꯟꯒ, ꯑꯗꯨꯅ ꯑꯁꯤ ꯍꯥꯏꯈ꯭ꯔꯦ, ꯑꯩꯒꯤ ꯑꯗꯨ ꯍꯥꯏꯈ꯭ꯔꯦꯅ ꯀꯅꯥꯝꯇ ꯃꯗꯨꯗ ꯗꯨꯋꯥ ꯇꯧꯕꯤꯌꯨ꯫ ꯑꯩꯒꯤ ꯔꯤꯀ꯭ꯋꯦꯁꯅꯤ, ꯗꯨꯋꯥ ꯇꯧꯕꯤꯌꯨ꯫ ꯃꯌꯥꯝꯅ ꯗꯨꯋꯥꯗꯨꯅ ꯑꯩ ꯍꯤꯡꯖꯔꯤ꯫ ꯃꯌꯥꯝꯒꯤ ꯄ꯭ꯔꯦꯌꯔ ꯇꯧꯕꯤꯌꯨ꯫ ꯑꯐꯕꯇ ꯑꯣꯏꯍꯟꯕꯤꯔꯁꯅꯨ ꯏꯔꯝꯗꯝꯗ꯫ ꯑꯗꯨꯅ ꯀꯅꯥꯒꯨꯝꯕꯒꯤ ꯇꯣꯛꯉꯥꯗ ꯋꯥꯔꯤ ꯁꯥꯒꯅꯨꯀꯣ, ꯁꯦꯔꯥꯟ ꯇꯨꯔꯥꯟ ꯑꯃꯠꯇ ꯉꯥꯡꯅꯒꯅꯨ꯫ ꯑꯐꯕꯒꯤ ꯂꯩꯕꯥꯛꯀꯤ ꯑꯣꯏꯕꯗ ꯃꯤꯇꯤꯡ ꯐꯝꯃꯁꯨ ꯑꯃ ꯇꯧꯔꯁꯨ, ꯂꯩꯕꯥꯛ ꯀꯥꯏꯗꯅꯕ, ꯂꯩꯕꯥꯛꯁꯤꯗ ꯀꯔꯤꯅꯣ ꯑꯣꯏꯔꯤꯁꯦꯅ ꯑꯗꯨꯒꯨꯝꯕꯗ ꯑꯩꯈꯣꯏꯒꯤ ꯀꯝꯃꯨꯅꯤꯇꯤꯁ, ꯃꯨꯁꯂꯤꯝ ꯀꯝꯃꯨꯅꯤꯇꯤꯁ ꯁꯤꯗ ꯃꯤꯅ ꯉꯥꯡꯉꯤꯁꯤ ꯀꯔꯤꯅꯣ, ꯃꯤꯅ ꯈꯨꯗꯣꯝꯕꯤ ꯊꯤꯜꯂꯛꯏꯁꯤ ꯀꯔꯤꯅꯣ, ꯑꯩꯒꯤ ꯀꯝꯃꯨꯅꯤꯇꯤꯁꯀꯤ ꯂꯤꯗꯔꯁꯤꯡꯁꯤ ꯆꯨꯝꯂꯤꯕ꯭ꯔꯥ ꯆꯨꯝꯗꯕ꯭ꯔꯥ, ꯑꯩꯒꯤ ꯄ꯭ꯔꯖꯥ ꯆꯨꯝꯂꯤꯕ꯭ꯔꯥ ꯆꯨꯝꯗꯕ꯭ꯔꯥ, ꯑꯩꯒꯤ ꯀ꯭ꯂꯕ ꯑꯣꯔꯒꯅꯥꯏꯖꯦꯁꯟ ꯆꯨꯝꯂꯤꯕ꯭ꯔꯥ ꯆꯨꯝꯗꯕ꯭ꯔꯥ, ꯑꯩꯒꯤ ꯂꯩꯀꯥꯏꯗ ꯀꯅꯥ ꯅꯤꯁꯥ ꯌꯣꯜꯂꯤ ꯌꯣꯟꯗꯕ꯭ꯔꯥ, ꯃꯤꯅ ꯍꯥꯏꯔꯛꯏꯁꯤ ꯀꯔꯤꯅꯣ ꯍꯥꯏꯕꯗꯣ ꯑꯗꯨ ꯁꯔꯚꯦ ꯇꯧ꯫ ꯑꯗꯨ ꯅꯠꯇꯕꯤꯗ ꯔꯤꯌꯥꯖꯨꯗꯤꯟ ꯅꯠꯇ꯭ꯔꯒ ꯑꯗꯨ, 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 ꯑꯗꯨꯅ ꯑꯩꯒꯤ ꯅꯨꯡꯁꯤꯔꯕ ꯑꯩ ꯈꯨꯡꯒꯪ ꯂꯩꯀꯥꯏ, ꯌꯥꯝ ꯍꯦꯟꯃꯜꯂꯦ꯫ ꯇꯧꯒꯅꯨ꯫ ꯄꯥꯉꯜ ꯑꯣꯏꯔꯣ ꯂꯥꯜꯂꯗꯤ ꯄꯥꯉꯜ ꯂꯥꯜꯂꯦ ꯍꯥꯏꯒꯅꯤ ꯑꯩꯗꯤ꯫ ꯃꯩꯇꯩ ꯑꯣꯏꯔꯣ ꯃꯩꯇꯩ ꯂꯥꯜꯂꯦ ꯍꯥꯏꯒꯅꯤ꯫ ꯇ꯭ꯔꯥꯏꯕꯦꯜ ꯑꯣꯏꯔꯣ ꯇ꯭ꯔꯥꯏꯕꯦꯜ ꯂꯥꯜꯂꯦ ꯍꯥꯏꯒꯅꯤ꯫ ꯃꯁꯨꯃꯥꯏꯅ ꯍꯥꯏꯕ ꯉꯝꯒꯗꯕꯅꯤ ꯃꯤꯑꯣꯏꯕ ꯑꯃ ꯑꯣꯏꯅ ꯄꯣꯛꯑꯕꯗꯤ꯫ ꯒꯙꯥꯒꯤ ꯇꯥꯏꯞꯇ ꯑꯩꯈꯣꯏꯒꯤ ꯍꯣꯃꯣꯒꯤ ꯇꯥꯏꯞꯇ ꯂꯩꯕ ꯑꯗꯨ ꯍꯩꯅꯗꯦ ꯑꯩꯈꯣꯏꯗꯤ꯫ ꯉꯥꯡꯉꯗꯤ ꯗꯣꯡ ꯗꯣꯡ ꯁꯤꯕꯁꯤ ꯅꯣꯡꯃ ꯁꯤꯒꯗꯕꯅꯤ꯫ ꯑꯗꯨꯅ ꯃꯌꯥꯝ ꯈꯤꯇꯪ ꯏꯟꯇꯦꯟꯁꯟ ꯑꯣꯏꯔꯦ꯫ ꯑꯩꯒꯤ ꯂꯩꯀꯥꯏ ꯈꯨꯡꯒꯪ ꯑꯩ ꯄꯨꯛꯅꯤꯡ ꯆꯤꯡꯁꯤꯟꯖꯔꯤ꯫ ꯂꯣꯏꯅꯃꯛ ꯑꯜꯂꯥꯅ ꯂꯣꯏꯅꯃꯛ ꯑꯩ ꯂꯥꯏꯕꯛꯇ ꯇꯝꯈ꯭ꯔꯕꯅꯤ ꯏꯁꯣꯔꯅ꯫ ꯑꯩ ꯁꯤ ꯑꯣꯏꯌꯣ, ꯁꯤ ꯉꯥꯡꯉꯣꯏꯁꯦ ꯑꯩ ꯈꯛꯅ ꯅꯠꯇꯦ꯫ ꯑꯜꯂꯥꯅꯁꯨ ꯀꯔꯤꯒꯨꯝꯕ ꯏꯁꯂꯥꯝꯁꯤꯒꯤ ꯑꯃꯁꯨꯡ ꯂꯩꯕꯥꯛꯇꯨꯒꯤ ꯏꯔꯝꯗꯝꯗꯨꯒꯤ ꯂꯩꯔꯤꯕ ꯃꯌꯥꯝꯁꯤꯒꯤ ꯑꯩ ꯉꯁꯤ ꯐꯥꯎꯗ ꯃꯌꯥꯝ ꯑꯃ ꯃꯌꯥꯝꯅ ꯐꯦꯁꯕꯨꯛꯇ ꯔꯤꯁꯔꯁ ꯇꯧꯕꯤꯌꯨ, ꯇꯧꯗꯕꯁꯤꯡ꯫ ꯑꯩꯅ ꯉꯁꯤꯗ ꯂꯩꯕꯥꯛꯁꯤꯒꯤ ꯉꯥꯡꯉꯛꯄ ꯈꯣꯠꯂꯛꯄ ꯇꯧꯔꯛꯄ ꯂꯥꯎꯔꯛꯄ ꯃꯌꯥꯝ, ꯊꯦꯡꯅꯔꯛꯄ ꯃꯌꯥꯝ, ꯑꯦꯅꯤ ꯃꯐꯝꯗ ꯂꯩꯕꯥꯛ ꯀꯥꯏꯕꯒꯤ ꯊꯕꯛ ꯌꯥꯗꯦ꯫ ꯑꯩ ꯂꯩꯕꯥꯛ ꯀꯥꯏꯕꯒꯤ ꯑꯣꯏꯅ ꯃꯗꯨꯗ ꯊꯋꯥꯏ ꯊꯥꯕ ꯉꯝꯒꯅꯤ ꯑꯃꯁꯨꯡ ꯑꯩꯒꯤ ꯖꯥꯇꯤꯗ ꯍꯟꯊꯅ ꯌꯦꯡꯕꯤꯔꯛꯀꯅꯨ, ꯑꯗꯨꯒꯤꯁꯨ ꯉꯝꯒꯅꯤ꯫ ꯑꯁꯂꯥꯃꯨ ꯑꯂꯥꯏꯀꯨꯝ꯫ ꯌꯦꯡꯕꯤꯔꯤꯕ ꯃꯌꯥꯝ ꯄꯨꯝꯅꯃꯛ, thank you.